ꯋꯥꯔꯗꯦꯟꯅ ꯐꯨꯕꯗ ꯃꯍꯩꯔꯣꯏ 15 ꯁꯣꯛꯂꯦ꯫ ꯃꯁꯤꯗ ꯑꯩꯈꯣꯏꯒꯤ ꯊꯧꯕꯥꯜ ꯗꯤꯁꯇ꯭ꯔꯤꯛꯀꯤ ꯂꯤꯂꯣꯡ ꯃꯥꯏꯔꯦꯟ ꯈꯨꯜꯗ ꯂꯩꯕ ꯏꯟꯗꯤꯌꯥ ꯂꯩꯉꯥꯛꯀꯤ ꯃꯤꯅꯤꯁꯇ꯭ꯔꯤ ꯑꯣꯐ ꯑꯦꯖꯨꯀꯦꯁꯟꯒꯤ ꯁꯃꯒ꯭ꯔ ꯁꯤꯛꯁꯥ ꯑꯚꯤꯌꯥꯟꯒꯤ ꯃꯈꯥꯗ ꯍꯥꯡꯕ ꯔꯦꯁꯤꯗꯦꯟꯁꯤꯌꯦꯜ ꯁ꯭ꯀꯨꯜ ꯑꯃꯁꯨ ꯑꯣꯏꯔꯤꯕ ꯅꯦꯇꯥꯖꯤ ꯁꯨꯚꯥꯁ ꯆꯟꯗ꯭ꯔ ꯕꯣꯁ ꯑꯋꯥꯁꯤꯌꯥ ꯕꯤꯗ꯭ꯌꯥꯂꯌꯥꯗ ꯇꯝꯂꯤꯕ ꯃꯍꯩꯔꯣꯏ 15 ꯁ꯭ꯀꯨꯜ ꯑꯁꯤꯒꯤ ꯕꯣꯏꯁ ꯍꯣꯁꯇꯦꯜꯗ ꯋꯥꯔꯗꯦꯟꯅ ꯐꯨꯕꯗꯒꯤ ꯁꯣꯛꯂꯦ ꯍꯥꯏꯕꯒꯤ ꯄꯥꯎ ꯑꯃ ꯌꯥꯎꯔꯤ ꯑꯣꯖꯥ꯫ ꯃꯁꯤ ꯉꯁꯤꯅ ꯑꯍꯥꯟꯕꯁꯨ ꯅꯠꯇꯦ ꯑꯣꯖꯥ꯫ ꯃꯁꯤꯗ ꯑꯩꯈꯣꯏꯅ ꯂꯥꯛꯆꯅꯤꯡꯕꯗꯤ ꯃꯁꯤꯒꯨꯝꯕꯁꯦ ꯊꯣꯛꯇꯅꯕꯁꯦ ꯀꯔꯝꯕ ꯊꯕꯛ ꯂꯧꯈꯠꯄ ꯌꯥꯏ ꯍꯥꯏꯕꯗꯣ ꯑꯣꯖꯥꯒꯤ ꯃꯣꯠ ꯈꯤꯇꯪ ꯄꯤꯕꯤꯌꯨ꯫ ꯃꯁꯤ ꯑꯩꯅ ꯍꯥꯏꯖꯔꯗꯤ ꯌꯥꯝꯅ ꯃꯑꯣꯡ ꯑꯃꯗ ꯑꯥꯏꯔꯣꯅꯤꯀꯦꯜ ꯑꯣꯏꯕꯁꯨ ꯊꯣꯛꯑꯒ, ꯁꯤꯒꯨꯝꯕ ꯊꯧꯗꯣꯛ ꯆꯍꯤ 17, 8 ꯐꯥꯎꯒꯤ ꯃꯅꯨꯡꯗ ꯂꯩꯕ ꯑꯉꯥꯡ ꯍꯥꯏꯕꯁꯦ ꯈ꯭ꯋꯥꯏꯗꯒꯤ ꯁꯦꯟꯅꯕ ꯋꯥꯕ ꯃꯇꯝꯅꯦꯕ꯫ ꯃꯃꯥ ꯃꯄꯥꯅꯁꯨ ꯁꯦꯟꯅꯕꯗ ꯋꯥꯏ ꯍꯥꯏꯅ ꯕꯣꯔꯗꯤꯡꯗ ꯊꯝꯖꯤꯜꯂꯦ꯫ ꯁꯤꯒꯤ ꯄꯣꯠꯁꯦ ꯑꯩꯅꯐꯥꯎ ꯁꯦꯟꯅꯕꯗ ꯋꯥꯔꯦ, ꯑꯩ ꯄꯣꯛꯆꯔꯤꯕ ꯑꯩꯅꯐꯥꯎ ꯁꯦꯟꯅꯕꯗ ꯋꯥꯔꯕꯗꯨꯗ ꯑꯇꯣꯞꯄ ꯑꯩ ꯃꯃꯥ ꯄꯣꯛꯄꯁꯨ ꯅꯠꯇꯕ, ꯄꯣꯛꯇꯕꯁꯨ ꯅꯠꯇꯕ ꯃꯐꯝꯗꯨꯗ ꯁꯤꯟꯅꯔꯒ ꯐꯅꯦꯅ ꯈꯜꯂꯤꯕ ꯃꯃꯥ ꯃꯄꯥꯁꯤꯁꯨ ꯑꯉꯛꯄ ꯄꯣꯠ ꯑꯃꯅꯦꯕꯀꯣ꯫ ꯑꯩ ꯃꯁꯤꯃꯗꯤ ꯑꯩ ꯁꯦꯡꯅ ꯍꯥꯏꯕ ꯀꯥꯟꯗ, ꯆꯨꯝꯕ ꯌꯥꯏ, ꯂꯥꯟꯕ ꯌꯥꯏ꯫ ꯀ꯭ꯂꯥꯁ 12 ꯐꯥꯎꯗꯤꯀꯣ, ꯑꯩ ꯍꯣꯁꯇꯦꯜ ꯊꯝꯕ ꯍꯥꯏꯕꯁꯦ, ꯃꯁꯤ ꯑꯩꯒꯤ ꯄ꯭ꯔꯤꯟꯁꯤꯄꯥꯜꯗ ꯁꯨꯡꯌꯥ ꯌꯥꯅꯤꯡꯗꯦꯕ꯫ ꯁꯨꯡꯌꯥ, ꯃꯔꯝꯗꯤ ꯃꯁꯤꯅ ꯀꯃꯥꯏꯅ ꯇꯧꯒꯦꯗ, ꯁꯣꯁꯦꯜ ꯒꯦꯞ ꯑꯃ ꯊꯣꯛꯍꯜꯂꯦꯕ꯫ ꯂꯩꯀꯥꯏꯗ ꯆꯥꯎꯔꯛꯀꯗꯕ, ꯃꯥꯒꯤ ꯂꯩꯀꯥꯏꯒ ꯐꯦꯃꯤꯂꯤꯒ ꯂꯩꯒꯗꯕ ꯏꯀꯣ ꯐ꯭ꯔꯦꯟꯂꯤ ꯑꯣꯏꯕ ꯃꯌꯥꯝ ꯑꯃ, ꯁꯣꯁꯦꯜ ꯑꯦꯂꯥꯏꯅꯦꯁꯟ ꯑꯃ ꯊꯣꯛꯍꯜꯂꯦꯕ꯫ ꯍꯥꯏꯗꯤ ꯂꯩꯀꯥꯏ ꯈꯪꯗꯕ, ꯈꯨꯟ ꯈꯪꯗꯕ ꯃꯤ ꯑꯗꯨꯅ ꯑꯉꯥꯡꯗꯨꯒꯤ ꯃꯄꯨꯟꯁꯤꯗꯨ ꯄꯤꯛꯏꯉꯩꯁꯤꯗ ꯑꯩꯈꯣꯏꯅ ꯉꯁꯤꯐꯥꯎꯗ ꯃꯦꯃꯣꯔꯦꯕꯜ ꯑꯣꯏꯕ ꯂꯥꯏꯐ ꯑꯃ ꯂꯩꯔꯤꯁꯦ, ꯑꯩꯅ ꯄꯤꯛꯏꯉꯩꯒꯤ ꯃꯇꯝꯗꯨꯅꯦꯕ꯫ ꯑꯩꯅ ꯄꯤꯛꯏꯉꯩ ꯃꯇꯝꯗ ꯌꯨꯝꯗ, ꯍꯤꯡꯒꯣꯜꯗ, ꯂꯩꯀꯥꯏꯗ, ꯃꯅꯤꯡꯗ, ꯃꯌꯥꯗ, ꯎꯗ ꯀꯥꯗꯅ ꯁꯥꯟꯅꯔꯛꯄ ꯈꯣꯠꯅꯔꯛꯄ, ꯑꯗꯨꯒꯤ ꯌꯥꯝꯅ ꯏꯀꯣ ꯀꯩꯅꯣ ꯑꯣꯏꯕ, ꯑꯩꯈꯣꯏꯒꯤ ꯀꯩ ꯍꯥꯏꯇꯥꯔꯦ, ꯑꯩꯈꯣꯏꯒꯤ ꯅꯦꯆꯔꯒ ꯑꯩꯒ ꯅꯛꯁꯟꯅꯕꯒꯤꯀꯣ, ꯅꯦꯆꯔ ꯐ꯭ꯔꯦꯟꯂꯤ ꯑꯣꯏꯕ ꯂꯥꯏꯐ ꯑꯃ ꯑꯉꯥꯡꯁꯤꯡꯁꯤꯗꯒꯤ ꯑꯩꯈꯣꯏꯅ ꯃꯥꯡꯍꯟꯕꯤꯕꯅꯦꯕꯀꯣ꯫ ꯐꯦꯃꯤꯂꯤꯒꯤ ꯇꯝꯒꯗꯕ ꯀꯜꯆꯔ ꯃꯌꯥꯝ ꯑꯃ, ꯏꯃꯨꯡꯗ ꯀꯔꯤ ꯉꯥꯡꯅꯕ ꯈꯣꯠꯅꯕ ꯀꯩꯗꯧꯕ ꯃꯌꯥꯝ ꯑꯃ ꯍꯥꯏꯌꯨ, ꯗꯦ ꯇꯨ ꯗꯦ ꯂꯥꯏꯐꯇ ꯇꯝꯃꯝꯒꯗꯕ ꯔꯦꯁꯄꯣꯟꯁꯤꯕꯤꯂꯤꯇꯤ, ꯐꯦꯃꯤꯂꯤ ꯔꯦꯁꯄꯣꯟꯁꯤꯕꯤꯂꯤꯇꯤ ꯈꯪꯒꯗꯕ ꯃꯌꯥꯝꯁꯤꯡ ꯑꯁꯦ, ꯃꯁꯤ ꯄꯨꯝꯅꯃꯛꯁꯦ ꯂꯣꯏꯅꯃꯛ ꯂꯥꯞꯊꯣꯛꯍꯜꯂꯒ ꯑꯩꯁꯦ, ꯑꯗꯨ ꯑꯣꯏꯇꯥꯔꯒꯗꯤ ꯍꯌꯦꯡ ꯑꯗꯨꯗꯒꯤ ꯆꯥꯎꯔꯛꯄ ꯑꯉꯥꯡꯁꯤꯡ ꯑꯗꯨꯅ ꯃꯈꯣꯏꯕꯨ ꯑꯩꯈꯣꯏꯅ ꯄꯤꯛꯏꯉꯩꯗ ꯄ꯭ꯔꯣꯕ꯭ꯂꯦꯝ ꯑꯃꯅꯦꯅ ꯈꯜꯂꯒ ꯊꯝꯈ꯭ꯔꯦꯕ꯫ ꯃꯔꯝꯗꯤ ꯑꯩꯉꯣꯟꯗ ꯑꯩꯒꯤ ꯂꯥꯏꯐꯇ ꯗꯤꯁꯇꯔꯕ ꯇꯧꯔꯦ, ꯑꯁꯤꯅ ꯑꯩꯒꯤ ꯁꯦꯟ ꯇꯥꯟꯕꯗ ꯅꯠꯇ꯭ꯔꯒ ꯃꯥꯒꯤ ꯑꯗꯨ ꯇꯧꯕꯗ ꯈꯜꯂꯒ ꯗꯤꯁꯇꯔꯕ ꯑꯣꯏꯔꯦ, then ꯑꯩꯒꯤ ꯋꯦ ꯑꯣꯐ ꯂꯥꯏꯐꯇꯨ ꯆꯠꯄ ꯉꯝꯗ꯭ꯔꯦ ꯈꯣꯠꯇ꯭ꯔꯦ, ꯑꯗꯨ ꯇꯧꯗ꯭ꯔꯦ, ꯑꯗꯒꯤ ꯃꯥꯒꯤ ꯋꯦ ꯑꯣꯐ ꯂꯥꯏꯐꯇꯣ ꯑꯩꯅ ꯗꯤꯖꯥꯏꯟ ꯑꯃꯗ ꯍꯥꯏꯗꯤ ꯌꯥꯝꯅ ꯃꯤ ꯈꯨꯗꯤꯡꯃꯛꯁꯤ ꯂꯣꯏꯅꯃꯛ ꯗꯣꯛꯇꯔ ꯑꯣꯏꯒꯗꯕ, ꯏꯟꯖꯤꯅꯤꯌꯥꯔ ꯑꯣꯏꯒꯗꯕ, IAS ꯑꯣꯏꯒꯗꯕꯗꯤ ꯅꯠꯇꯦꯗꯅ꯫ ꯃꯌꯥꯝ ꯑꯃ ꯑꯗꯨꯗꯒꯤ ꯄꯥꯔꯁꯦꯟꯇꯦꯖ ꯈꯔ ꯈꯛꯇꯅꯦꯕꯀꯣ꯫ ꯑꯣꯏꯈꯤꯕꯗꯨꯉꯩ ꯑꯣꯏꯒ ꯈꯔ ꯐꯔꯦ, ꯑꯣꯏꯍꯧꯗꯕ ꯃꯌꯥꯝꯁꯤꯡ ꯑꯗꯨꯗꯤ ꯍꯥꯏꯔꯤꯕ ꯃꯥꯏ ꯀꯜꯆꯔ ꯃꯌꯥꯝꯁꯤꯡ ꯂꯩꯕ ꯌꯥꯎꯔꯛꯇ꯭ꯔꯕꯅꯤꯅ, ꯍꯌꯦꯡ ꯂꯥꯏꯐꯇꯨꯗꯤ ꯑꯗꯨꯃꯥꯏꯅ ꯇ꯭ꯔꯦꯟ ꯇꯧꯊꯣꯛꯎꯔꯦ ꯀꯣ꯫ ꯍꯌꯦꯡ ꯊꯣꯛꯂꯛꯄ ꯀꯥꯟꯗꯗꯤ ꯃꯥꯅ ꯃꯗꯨꯒꯤ ꯃꯥꯅ ꯏꯃꯥꯖꯤꯟ ꯇꯧꯔꯨꯔꯤꯕ ꯂꯥꯏꯐꯇꯣ ꯃꯗꯨ ꯌꯧꯕ ꯉꯝꯗ꯭ꯔꯒꯗꯤ, ꯄ꯭ꯔꯣꯇꯦꯛ ꯇꯧ ꯉꯝꯗ꯭ꯔꯒꯗꯤ, ꯂꯩꯔꯤꯕ ꯃꯤꯗꯨꯅ ꯀꯔꯤ ꯑꯣꯏꯔꯛꯀꯗꯧꯔꯤꯒꯦ? ꯃꯥꯏ ꯔꯣꯜꯗꯨ ꯀꯔꯤ ꯑꯣꯏꯔꯛꯀꯗꯧꯔꯤꯕ? Then another way of lifeꯇ ꯍꯧꯖꯤꯛ ꯑꯗꯨꯝ ꯊꯣꯛꯂꯛꯑꯅꯤꯀꯣ꯫ ꯑꯗ ꯃꯣꯏꯅ ꯑꯍꯟ ꯑꯣꯏꯔꯀꯥꯟꯗꯁꯨ ꯃꯣꯏꯗ, ꯃꯣꯏꯒꯤ ꯂꯥꯏꯐꯇꯨꯗ ꯃꯆꯥꯁꯤꯡ ꯑꯗꯨꯅ ꯑꯍꯟ ꯑꯣꯏꯔꯛꯄ ꯀꯥꯟ, ꯃꯥꯏ ꯔꯦꯁꯄꯣꯟꯁꯤꯕꯤꯂꯤꯇꯤ ꯂꯧꯔꯛꯄ ꯀꯥꯟ ꯑꯗꯨꯗꯁꯨ ꯀꯣ, ꯍꯌꯦꯡ ꯃꯃꯥ ꯃꯄꯥꯗꯨꯅ ꯃꯥꯕꯨ ꯕꯣꯔꯗꯤꯡꯗ ꯊꯝꯈꯤꯕ ꯃꯃꯥ ꯃꯄꯥꯗꯣ ꯑꯗꯨꯅ ꯑꯍꯟ ꯑꯣꯏꯔꯀꯥꯟꯗ ꯍꯌꯦꯡ ꯃꯉꯣꯟꯗꯁꯨ ꯃꯥꯅ ꯄ꯭ꯔꯣꯕ꯭ꯂꯦꯝ ꯑꯣꯏꯔꯦ ꯈꯔ ꯀꯥꯟꯗ ꯃꯣꯏꯁꯨ ꯑꯃꯨꯛ ꯑꯣꯜ ꯑꯦꯖ ꯍꯣꯝꯗ ꯑꯃꯨꯛ ꯊꯝꯃꯛꯄ ꯌꯥꯏꯑꯕꯀꯣ꯫ ꯑꯗꯨꯁꯨ ꯑꯃꯨꯛ ꯊꯝꯃꯛꯄ ꯌꯥꯏꯑꯕ꯫ ꯃꯔꯝꯗꯤ ꯃꯥꯁꯨ ꯑꯉꯥꯡ ꯑꯣꯏꯔꯤꯉꯩꯗ ꯊꯝꯃꯛꯈꯤꯕꯅꯤꯅ ꯑꯃ ꯍꯥꯃꯨ ꯍꯥꯃꯨꯅꯤ, ꯄ꯭ꯔꯣꯕ꯭ꯂꯦꯝ ꯅꯠꯇꯦ꯫ ꯁꯤꯒꯤ ꯕꯣꯟꯗꯤꯡꯁꯦ ꯃꯁꯤ ꯀꯥꯏꯔꯛꯀꯅꯤ꯫ ꯑꯗꯨꯅ ꯃꯔꯝ ꯑꯣꯏꯔꯀꯥꯟꯗ ꯃꯃꯥ ꯃꯄꯥ ꯑꯄꯣꯛꯄ ꯑꯩꯅ ꯋꯥꯔꯛ ꯉꯝꯗꯦꯅ ꯍꯥꯏꯔꯤꯕꯗꯨ ꯃꯤꯉꯣꯟꯗ ꯋꯥꯔꯛꯑꯣꯏꯗꯤ ꯃꯁꯥꯅ ꯐꯨꯕ ꯆꯩꯕ ꯀꯩꯗꯧꯕ ꯃꯥꯒꯤ ꯔꯨꯜꯗꯨ ꯀꯥꯏꯔꯗꯤ ꯊꯣꯛꯅꯔꯛꯄ ꯑꯗꯨꯝ ꯇꯥꯕꯅꯦꯕꯀꯣ꯫ ꯑꯍꯥꯟꯕꯗ ꯑꯩꯅ ꯍꯥꯏꯅꯤꯡꯉꯤꯁꯤ ꯑꯉꯥꯡ ꯐꯨꯕꯗꯨ ꯆꯨꯝꯃꯤ ꯍꯥꯏꯕꯩ ꯅꯠꯇꯦ꯫ ꯑꯉꯥꯡ ꯐꯨꯕꯗꯨ ꯄ꯭ꯔꯣꯕ꯭ꯂꯦꯝ ꯊꯣꯛꯏꯁꯦ ꯐꯨꯔꯤꯗꯨꯅ ꯉꯥꯛꯇ ꯅꯠꯇꯦ, ꯑꯉꯥꯡꯗꯨꯅꯁꯨ ꯃꯥꯒꯤ ꯅꯤꯡꯕ ꯊꯨꯡꯗꯕ, ꯈꯥꯡꯕ ꯉꯝꯗꯕ, ꯐꯥꯖꯤꯟꯕ ꯄꯨꯟꯁꯤꯟꯕ ꯃꯌꯥꯝ ꯑꯃ ꯊꯣꯛꯂꯛꯄꯗꯒꯤ ꯄ꯭ꯔꯣꯕ꯭ꯂꯦꯝ ꯃꯌꯥꯝ ꯑꯃ ꯂꯥꯛꯏꯕꯅꯦꯕꯀꯣ꯫ ꯍꯣꯁꯇꯦꯜꯗ ꯆꯦꯟꯕ ꯈꯣꯠꯄ ꯀꯩꯗꯧꯕ ꯄ꯭ꯔꯣꯕ꯭ꯂꯦꯝ ꯃꯌꯥꯝ ꯊꯣꯛꯏꯅꯦꯕꯀꯣ꯫ ꯃꯤ ꯐ꯭ꯔꯤꯗꯝꯗꯣ, ꯂꯥꯏꯐꯀꯤ ꯐ꯭ꯔꯤꯗꯝ ꯍꯥꯏꯕꯁꯤ ꯅꯠꯇ꯭ꯔꯅꯦ ꯑꯩꯈꯣꯏ ꯃꯤꯑꯣꯏꯕ ꯑꯁꯤꯅ ꯈ꯭ꯋꯥꯏꯗꯒꯤ ꯏꯝꯄꯣꯔꯇꯦꯟ ꯑꯣꯏꯁꯦ꯫ ꯑꯗꯨꯒꯤ ꯐ꯭ꯔꯤꯗꯝꯗꯨ ꯂꯣꯏꯅꯃꯛ ꯃꯥ ꯔꯨꯜ ꯑꯃꯒꯤ ꯃꯅꯨꯡꯗ ꯂꯩꯌꯨ ꯍꯥꯏꯇꯥꯔꯒꯗꯤ, ꯑꯗꯨꯗꯤ ꯀꯔꯝꯕꯅꯣ ꯍꯥꯏꯕ ꯀꯥꯟꯗ, ꯑꯩꯒꯤ ꯀꯟꯁꯤꯌꯁ ꯑꯣꯏꯕ ꯂꯥꯏꯐ ꯑꯃ ꯂꯥꯛꯑꯀꯥꯟꯗꯨꯗꯩꯗ, ꯑꯩꯒꯤ ꯑꯥꯏꯗꯤꯌꯥꯁꯤꯅ ꯑꯩꯒꯤ ꯀꯩꯅꯣꯁꯤ, ꯋꯦ ꯑꯣꯐ ꯂꯥꯏꯐꯁꯦ ꯑꯃ ꯗꯤꯖꯥꯏꯟ ꯇꯧꯈ꯭ꯔꯒꯦꯅ ꯈꯜꯂꯕ ꯀꯥꯟ ꯑꯗꯨꯗꯩꯗ ꯍꯣꯁꯇꯦꯜꯗ ꯂꯩꯕꯁꯦ ꯃꯁꯤ ꯐꯩꯌꯦꯕ, ꯌꯥꯏꯑꯕ꯫ ꯀꯣꯂꯦꯖ ꯂꯥꯏꯐꯇ, ꯌꯨꯅꯤꯚꯔꯁꯤꯇꯤ ꯂꯥꯏꯐꯇ ꯔꯤꯁꯥꯔꯆ ꯇꯧꯕ ꯃꯇꯝꯗ꯫ ꯃꯔꯝꯗꯤ ꯑꯩꯉꯣꯟꯗ ꯑꯥꯏꯁꯣꯂꯦꯇꯦꯠ ꯑꯣꯏꯕ ꯑꯦꯔꯤꯌꯥꯗ ꯑꯩꯒꯤ ꯁ꯭ꯇꯗꯤꯗꯨ ꯀꯟꯁꯦꯟꯇ꯭ꯔꯦꯠ ꯇꯧꯕ ꯌꯥꯅꯕ꯫ ꯃꯤꯒꯤ ꯀꯟꯅ ꯏꯟꯈꯠꯂꯛꯏꯕ ꯃꯃꯥꯟꯅꯕ ꯄꯨꯝꯅꯃꯛ ꯇꯤꯟꯅ ꯆꯠꯄ, ꯆꯣꯡꯕ, ꯆꯦꯟꯕ, ꯁꯥꯟꯅꯕ, ꯂꯩꯀꯥꯏꯗ ꯂꯩꯕ ꯃꯌꯨꯝꯒꯤ ꯃꯃꯥ ꯃꯄꯥꯒꯤ ꯃꯆꯤꯟ ꯃꯅꯥꯎꯒꯤ ꯕꯣꯟꯗꯤꯡ ꯃꯌꯥꯝ, ꯍꯤꯡꯒꯣꯜ ꯅꯨꯡꯒꯤ ꯀꯩꯒꯤ ꯃꯌꯥꯝꯁꯤꯡ ꯑꯗꯣ ꯂꯣꯏꯅꯃꯛ ꯀꯔꯇꯦꯜ ꯇꯧꯔꯒ ꯑꯩꯈꯣꯏꯅ ꯍꯣꯁꯇꯦꯜ ꯇꯝꯕ ꯍꯥꯏꯕꯁꯦ, ꯃꯁꯤ ꯐ꯭ꯌꯨꯆꯔꯒꯤ ꯖꯦꯅꯦꯔꯦꯁꯟꯒꯤ ꯃꯥꯒꯤ ꯑꯩꯈꯣꯏꯒꯤ ꯁꯣꯁꯥꯏꯇꯤꯒꯤ ꯗꯤꯖꯥꯏꯟ ꯇꯧꯕꯗ ꯃꯁꯤ ꯑꯍꯣꯡꯕ ꯑꯃ ꯂꯥꯛꯀꯅꯤ꯫ ꯍꯥꯏꯔꯤꯕ ꯄꯣꯠꯁꯦ ꯑꯩꯗꯤ ꯇꯁꯦꯡꯅ ꯑꯩꯒꯤ ꯄ꯭ꯔꯤꯟꯁꯤꯄꯥꯜꯗ, ꯑꯩꯒꯤ ꯋꯥꯈꯜꯂꯣꯟꯗ, 12 ꯁ꯭ꯇꯦꯟꯗꯔꯠ ꯐꯥꯎꯀꯤ ꯑꯉꯥꯡꯁꯤꯡ ꯑꯁꯤꯗꯤ ꯃꯁꯤ ꯑꯩꯗꯤ ꯍꯣꯁꯇꯦꯜꯗ ꯊꯝꯃꯒ ꯂꯥꯏꯔꯤꯛ ꯇꯝꯍꯟꯕꯒꯤ ꯀꯜꯆꯔꯁꯦ, ꯃꯁꯤꯗꯤ ꯑꯩꯗꯤ ꯇꯁꯦꯡꯅ ꯌꯥꯖꯅꯤꯡꯗꯦ꯫ ꯑꯗꯨꯒ ꯍꯥꯏꯔꯤꯕ ꯄꯣꯠꯁꯦ ꯏꯖꯨꯀꯦꯁꯅꯤꯁ, ꯋꯥꯔꯜꯒꯤ ꯏꯖꯨꯀꯦꯁꯅꯤꯁ ꯑꯃꯐꯥꯎꯅꯁꯨ ꯌꯥꯗꯦ꯫ ꯑꯩ ꯈꯛꯇ ꯅꯠꯇꯅ꯫ ꯑꯗꯨ ꯋꯥꯔꯜꯒꯤ ꯏꯖꯨꯀꯦꯁꯅꯤꯁ ꯑꯃꯐꯥꯎꯅ ꯌꯥꯗꯦ, ꯁꯥꯏꯀꯦꯇ꯭ꯔꯤꯁ ꯑꯃꯐꯥꯎꯅ ꯌꯥꯗꯦ꯫ ꯑꯃꯐꯥꯎꯅ ꯌꯥꯗꯕ ꯄꯣꯠꯁꯦ ꯑꯩꯈꯣꯏꯒꯤꯗ ꯈ꯭ꯋꯥꯏꯗꯒꯤ ꯍꯦꯟꯅ, ꯍꯥꯏꯗꯤ ꯑꯈꯪꯕ ꯃꯌꯥꯝꯁꯤꯡ ꯑꯗꯨꯅ ꯌꯥꯗꯕ ꯄꯣꯠꯇꯣ ꯈꯪꯗꯕ ꯑꯩꯈꯣꯏ ꯃꯌꯥꯝꯅ ꯂꯣꯏꯅꯃꯛ ꯏꯜꯂꯒ ꯃꯗꯨꯗ ꯇꯧꯋꯦꯕꯀꯣ꯫ ꯍꯥꯏꯗꯤ ꯄ꯭ꯔꯤꯊꯤꯕꯤꯒꯤ ꯂꯩꯔꯤꯕ ꯑꯐꯥꯎꯕ ꯁꯥꯏꯀꯦꯇ꯭ꯔꯤꯁ, ꯑꯐꯥꯎꯕ ꯏꯖꯨꯀꯦꯁꯅꯤꯁ ꯀꯣ, ꯑꯗꯨꯒ ꯁꯤ ꯃꯌꯥꯝꯁꯤꯡ ꯑꯃꯠꯇꯅꯅꯦ, ꯁꯤꯒꯤ ꯂꯦꯚꯦꯜ, ꯑꯉꯥꯡꯒꯤ ꯂꯦꯚꯦꯜꯁꯤꯗꯩꯗ ꯑꯉꯥꯡꯁꯤꯡ ꯑꯁꯦ ꯀꯟꯇꯦꯟꯃꯦꯟ ꯖꯣꯟ ꯑꯃꯗ ꯊꯝꯃꯒ ꯃꯊꯧ ꯇꯧꯍꯟꯕ ꯍꯥꯏꯕꯁꯦ, ꯃꯁꯤ ꯄ꯭ꯔꯤꯊꯤꯕꯤꯗ ꯂꯩꯕ ꯁꯥꯏꯀꯣꯂꯣꯖꯤꯁ ꯑꯃꯐꯥꯎꯅ, ꯏꯖꯨꯀꯦꯁꯅꯤꯁ ꯑꯃꯐꯥꯎꯅ, ꯁꯥꯏꯀꯦꯇ꯭ꯔꯤꯁ ꯑꯃꯐꯥꯎꯅ ꯌꯥꯗꯦꯕ꯫ ꯌꯥꯗꯕ ꯄꯣꯠꯁꯦ, ꯃꯁꯤꯒꯤ ꯐꯦꯅꯣꯃꯦꯅꯟꯁꯦ ꯑꯩꯈꯣꯏꯒꯤ ꯂꯩꯕꯥꯛꯇꯗꯤ ꯃꯁꯤꯅ ꯈ꯭ꯋꯥꯏꯗꯒꯤ ꯍꯦꯟꯅ ꯄ꯭ꯔꯣꯐꯤꯇꯦꯕꯜ ꯑꯣꯏꯕ ꯕꯤꯖꯤꯅꯦꯁ ꯑꯃ ꯑꯣꯏꯅ ꯆꯠꯊꯩꯌꯦꯕꯀꯣ꯫ ꯃꯁꯤꯒꯤ ꯄꯣꯠꯁꯤꯅꯤ ꯂꯩꯔꯤꯕ ꯀꯟꯇ꯭ꯔꯥꯗꯤꯛꯁꯟꯁꯦ꯫ ꯑꯗꯨꯅ ꯑꯩꯁꯨ ꯍꯥꯏꯔꯤꯕ ꯀꯩꯅꯣꯗꯨꯗꯩꯗ, ꯑꯐꯪ ꯑꯍꯩ ꯃꯌꯥꯝ ꯑꯃ, ꯑꯋꯥꯡ ꯑꯋꯥꯡꯕ ꯏꯖꯨꯀꯦꯁꯅꯤꯁ, ꯁꯥꯏꯀꯦꯇ꯭ꯔꯤꯁ ꯃꯌꯥꯝꯅ ꯍꯥꯏꯕ ꯃꯥꯒꯤ ꯄ꯭ꯔꯤꯟꯁꯤꯄꯜ, ꯃꯥꯒꯤ ꯐꯤꯂꯣꯁꯣꯐꯤ, ꯃꯥꯒꯤ ꯋꯦ ꯑꯣꯐ ꯂꯥꯏꯐꯇꯣ, ꯑꯗꯨꯗ ꯑꯩꯁꯨ ꯐꯣꯂꯣ ꯇꯧꯖꯩꯌꯦꯕꯀꯣ꯫ ꯑꯗꯨꯅ ꯃꯔꯝ ꯑꯣꯏꯔꯀꯥꯟꯗ ꯑꯉꯥꯡ ꯆꯍꯤ 18 ꯐꯥꯎꯕꯗ ꯍꯣꯁꯇꯦꯜꯗ ꯊꯝꯖꯤꯟꯕꯤꯕ ꯍꯥꯏꯕꯁꯦ, ꯃꯁꯤ ꯍꯌꯦꯡ ꯑꯉꯥꯡꯗꯨꯗ ꯑꯩꯈꯣꯏꯅ ꯄꯥꯞ ꯑꯃ ꯂꯪꯁꯤꯜꯂꯕꯅꯤꯅ ꯑꯩꯗꯤ ꯑꯗꯨꯃꯥꯏꯅ ꯊꯝꯖꯒꯦꯕꯀꯣ꯫ ꯍꯩꯅꯕ ꯑꯉꯥꯡ ꯈꯔ ꯌꯥꯎꯕ ꯌꯥꯏ, ꯍꯩꯅꯕ ꯌꯥꯎꯕ ꯌꯥꯏ, ꯈꯔ ꯇꯧꯕ ꯌꯥꯏ, ꯑꯌꯥꯝꯕꯅ ꯍꯩꯅꯔꯣꯏ꯫ ꯍꯩꯅꯔꯤꯕ ꯑꯉꯥꯡꯁꯤꯡ ꯑꯗꯨꯁꯨ ꯍꯌꯦꯡ ꯌꯥꯝ ꯀꯥ ꯍꯦꯟꯅ ꯑꯩ ꯁꯣꯁꯥꯏꯇꯤꯒꯤ ꯔꯦꯁꯄꯣꯟꯁꯤꯕꯜ ꯂꯧꯕ ꯄꯣꯁꯇꯤ ꯄꯥꯏꯈꯤꯕ ꯌꯥꯏ꯫ ꯁꯣꯁꯥꯏꯇꯤꯒꯤ ꯔꯦꯁꯄꯣꯟꯁꯤꯕꯜ ꯄꯥꯔꯁꯟ ꯍꯥꯏꯕꯗꯣ ꯑꯗꯨꯃꯗꯤ ꯑꯣꯏꯔꯣꯏꯕꯀꯣ꯫ ꯍꯥꯏꯗꯤ ꯃꯥꯅ ꯁꯣꯁꯥꯏꯇꯤꯒꯤ ꯔꯦꯁꯄꯣꯟꯁꯤꯕꯜ ꯄꯣꯁ ꯑꯃꯗꯤ ꯄꯥꯏꯈꯤꯕ ꯌꯥꯏ, ꯗꯣꯛꯇꯔ ꯑꯣꯏꯈꯤꯕ ꯌꯥꯏ, ꯏꯟꯖꯤꯅꯤꯌꯥꯔ ꯑꯣꯏꯕ ꯌꯥꯏ, ꯄꯣꯂꯤꯇꯤꯁꯤꯌꯥꯟ ꯑꯣꯏꯕ ꯌꯥꯏ, IAS ꯑꯣꯏꯕ ꯌꯥꯏ, ꯕ꯭ꯌꯨꯔꯣꯀ꯭ꯔꯦꯠ ꯑꯣꯏꯕ ꯌꯥꯏ꯫ ꯕꯠ ꯃꯥꯅ ꯃꯗꯨ ꯄꯥꯏꯔꯛꯄ ꯀꯥꯟ ꯑꯗꯨꯗꯩꯗ ꯃꯉꯣꯟꯗ ꯁꯣꯁꯥꯏꯇꯤꯒꯤ ꯀꯅꯦꯛꯇꯤꯕꯤꯇꯤꯒ ꯑꯆꯧꯕ ꯒꯦꯞ ꯑꯃ ꯂꯩꯒꯅꯦꯕꯀꯣ꯫ ꯃꯁꯤ ꯑꯩꯈꯣꯏꯅ ꯁꯣꯁꯦꯜ, ꯃꯤꯑꯣꯏꯕ ꯍꯥꯏꯕꯁꯤ ꯁꯣꯁꯥꯏꯇꯤꯅꯤꯗꯅꯀꯣ꯫ ꯑꯗꯨꯅ ꯍꯌꯦꯡ ꯁꯣꯁꯥꯏꯇꯤꯒꯤ ꯐ꯭ꯌꯨꯆꯔ ꯁꯦꯄꯤꯡꯗ ꯃꯁꯤꯅ ꯑꯀꯥꯏꯕ ꯏꯀꯣꯂꯣꯖꯤꯀꯦꯜ ꯏꯝꯕꯦꯂꯦꯟꯁ ꯑꯃ ꯊꯣꯛꯂꯛꯀꯅꯦꯕ꯫ ꯁꯤꯒꯤ ꯄꯣꯠꯁꯤꯃꯗꯤ ꯑꯩ ꯊꯝꯖꯒꯦ꯫ ꯋꯥꯔꯗꯦꯟ ꯑꯉꯥꯡ ꯐꯨꯕ ꯐꯠꯇꯦ ꯍꯥꯏꯕꯗꯨꯃ ꯑꯩ ꯌꯥꯖꯩ꯫ ꯑꯗ ꯑꯉꯥꯡꯁꯤꯡꯗꯨ ꯀꯔꯧꯕꯩ ꯐꯨꯔꯛꯏꯅꯣ ꯀꯩꯗ ꯇꯧꯔꯤꯕ, ꯑꯔꯣꯏꯕꯗ ꯂꯥꯜꯂꯛꯀꯗꯣꯏꯗꯤ ꯍꯣꯁꯇꯦꯜ ꯊꯝꯃꯤꯕ ꯑꯃꯗꯤ ꯆꯂꯥꯏꯔꯤꯕ ꯑꯅꯤꯃꯛꯁꯦ, ꯑꯅꯤꯃꯛꯀꯤ ꯔꯦꯁꯄꯣꯟꯁꯤꯕꯤꯂꯤꯇꯤꯅꯦꯕ꯫ ꯑꯩꯗꯤ ꯑꯉꯥꯡꯗꯨꯗꯕꯨ ꯇꯥꯏꯅꯅꯤꯡꯗꯦꯕ꯫ ꯍꯣꯁꯇꯦꯜ ꯆꯂꯥꯏꯔꯤꯕ ꯑꯃꯗꯤ ꯍꯣꯁꯇꯦꯜꯗ ꯊꯝꯃꯤꯕ ꯑꯅꯤꯗꯨꯒꯤ ꯔꯦꯁꯄꯣꯟꯁꯤꯕꯤꯂꯤꯇꯤꯅꯦꯕꯀꯣ, ꯊꯣꯛꯂꯛꯏꯕ ꯀꯟꯇ꯭ꯔꯥꯗꯤꯛꯁꯟꯁꯦ꯫ ꯑꯗꯨꯅ ꯃꯁꯤ ꯈꯔ ꯈꯔ ꯄꯥꯝꯕꯁꯤꯡꯅꯁꯨ ꯇꯣꯂꯔꯦꯠ ꯇꯧꯕꯤꯔꯣ, ꯑꯃ ꯇꯧꯕꯤꯔꯣ꯫ ꯏꯆꯥꯗꯨ ꯑꯩꯅ ꯋꯥꯔꯛꯄ ꯉꯝꯗ꯭ꯔꯦ, ꯊꯥꯗꯣꯛꯈ꯭ꯔꯕꯅꯤ꯫ ꯑꯗꯨꯅ ꯃꯤꯅ ꯋꯥꯔꯛꯄꯗꯨꯗꯩꯗ ꯅꯠꯇ꯭ꯔꯒꯅ ꯌꯨꯝꯗ ꯄꯨꯁꯤꯜꯂꯒ ꯏꯁꯥꯅ ꯄꯥꯝꯕ ꯃꯑꯣꯡꯗ ꯁꯦꯝꯕꯤꯔꯣ꯫ ꯃꯤꯉꯣꯟꯗ ꯁꯤꯟꯅꯈ꯭ꯔꯒꯗꯤ ꯑꯩꯒꯤ ꯑꯄꯥꯝꯕꯗꯨꯗ ꯑꯩꯅ ꯑꯣꯏꯍꯟꯅꯤꯡꯉꯤꯕ ꯄꯣꯠꯇꯣ, ꯑꯩꯅ ꯑꯣꯏꯍꯟꯕ ꯉꯝꯗꯕ, ꯑꯩꯅ ꯑꯣꯏꯍꯟꯅꯤꯡꯉꯤꯕ ꯄꯣꯠꯇꯣ ꯃꯤꯉꯣꯟꯗ ꯑꯣꯏꯍꯜꯂꯣ ꯍꯥꯏꯕ ꯌꯥꯔꯣꯏꯕ꯫ ꯑꯍꯥꯟꯕꯗ ꯑꯩ ꯏꯁꯥꯅ ꯍꯥꯏꯕ ꯄꯣꯠꯁꯦ ꯑꯣꯏꯍꯟꯖꯒꯦꯅ ꯗꯥꯏꯇ ꯑꯃ ꯂꯧꯒꯗꯕꯅꯦꯕꯀꯣ꯫ ꯑꯗꯨ ꯀꯥꯟꯗꯨꯗꯩꯗ ꯏꯁꯨꯁꯤ ꯈꯤꯇꯪ, ꯁꯝꯅ ꯍꯥꯏꯔꯀꯥꯟꯗ ꯃꯃꯥ ꯃꯄꯥ ꯑꯁꯤ ꯌꯥꯝ ꯂꯩꯗꯥꯏꯅꯦ, ꯏꯟꯁꯤꯟꯕ, ꯇꯛꯇꯅ ꯇꯛꯇꯅ, ꯃꯥꯅ ꯀꯔꯤ ꯑꯣꯏꯒꯦꯗꯤ ꯈꯟꯗꯕ꯫ ꯑꯗꯩ ꯑꯗꯨ ꯑꯣꯖꯥ ꯑꯣꯏꯗ꯭ꯔꯗꯤ, ꯑꯗꯨ ꯇꯧꯗ꯭ꯔꯗꯤ, ꯃꯥꯗꯤ ꯀꯔꯤ ꯑꯣꯏꯔꯤꯒꯦꯅ ꯈꯟꯗꯕ꯫ ꯑꯩꯅ ꯑꯣꯏꯅꯤꯡꯕ ꯑꯣꯖꯥꯗꯣ ꯑꯩ ꯑꯣꯏꯕꯤꯌꯣꯕ, ꯑꯩꯅ ꯑꯣꯏꯅꯤꯡꯕ ꯗꯥꯛꯇꯔꯗꯣ ꯑꯩ ꯑꯣꯏꯕꯤꯌꯨ, ꯍꯣꯠꯅꯕꯤꯌꯣꯕ꯫ ꯏꯆꯥꯗꯨꯗ ꯑꯣꯏꯗ ꯌꯥꯗꯦꯅ ꯏꯝꯄꯣꯖꯤꯁꯟ ꯇꯧꯕꯤꯒꯅꯣꯕ꯫ ꯏꯆꯥꯗꯨꯗꯤ ꯃꯥꯒꯤ ꯑꯣꯏꯕ ꯋꯦ ꯑꯣꯐ ꯂꯥꯏꯐ ꯑꯃ ꯂꯩꯖꯒꯅꯤ, ꯃꯥꯁꯨ ꯃꯥꯒꯤ ꯂꯥꯏꯐ ꯑꯃꯅꯦꯕ꯫ ꯑꯩꯅ ꯏꯆꯥꯗꯨ ꯄꯣꯛꯏ ꯍꯥꯏꯕꯩ ꯋꯥꯅꯤ, ꯑꯩꯒ ꯃꯥꯒꯁꯦ ꯑꯦꯟꯇꯤꯇꯤ ꯑꯃꯃꯝꯅꯦꯕ꯫ ꯃꯁꯤꯒꯤ ꯑꯟꯗꯔꯁꯇꯦꯟꯗꯤꯡꯁꯦ ꯂꯩꯇ꯭ꯔꯗꯤ ꯑꯩꯈꯣꯏ ꯁꯣꯁꯥꯏꯇꯤꯁꯤ ꯌꯥꯔꯣꯏ꯫ ꯃꯤꯅ ꯄꯥꯝꯖꯒꯗꯕ, ꯃꯤꯒꯤ ꯂꯥꯏꯟ ꯆꯠꯆꯒꯗꯕ, ꯃꯤꯒꯤ ꯃꯅꯤꯡ ꯇꯝꯅ ꯑꯩꯒꯤ ꯑꯣꯞꯁꯟ ꯑꯃ ꯆꯨꯁ ꯇꯧꯖꯒꯗꯕꯗꯨꯗ ꯑꯩꯅ, "ꯅꯪ ꯑꯗꯨꯗ ꯄꯥꯝꯃꯤꯗꯣ, ꯅꯪꯅ ꯑꯗꯨ ꯆꯠꯀꯦ ꯍꯥꯏ ꯇꯥꯔꯒꯗꯤ ꯁꯤꯒꯨꯝꯕ ꯋꯦ ꯑꯣꯐ ꯂꯥꯏꯐ ꯑꯃ ꯏꯜꯂꯨ ꯀꯣ, ꯅꯪꯅ ꯗꯥꯛꯇꯔ ꯄꯥꯝꯃꯒꯗꯤ ꯁꯨꯃꯥꯏꯅ ꯆꯠꯂꯨ, ꯏꯟꯖꯤꯅꯤꯌꯥꯔ ꯄꯥꯝꯃꯒꯗꯤ ꯁꯨꯃꯥꯏꯅ ꯆꯠꯂꯨ, ꯑꯗꯒꯤ IAS ꯄꯥꯝꯃꯒ ꯁꯨꯃꯥꯏꯅ ꯆꯠꯂꯨ, ꯂꯧꯃꯤ ꯄꯥꯝꯃꯒ ꯁꯨꯃꯥꯏꯅ ꯇꯧ" ꯍꯥꯏꯕꯅꯆꯤꯡꯕ ꯒꯥꯏꯗ ꯇꯧꯕꯤꯒꯗꯕ꯫ ꯑꯩꯅ ꯑꯩꯒꯤ ꯑꯄꯥꯝꯕꯗꯨꯗ ꯑꯩꯅ ꯑꯣꯏꯕ ꯉꯝꯍꯧꯗꯦ, ꯑꯩꯅ ꯑꯣꯖꯥ ꯑꯣꯏꯕ ꯉꯝꯍꯧꯗꯦ, ꯑꯩꯅ ꯗꯥꯛꯇꯔ ꯑꯣꯏꯕ ꯉꯝꯍꯧꯗꯦ, ꯑꯩ ꯏꯆꯥꯗꯨꯅ ꯑꯣꯏꯌꯨ, ꯑꯣꯏꯌꯨ, ꯑꯣꯏꯌꯨꯅ ꯒꯤ ꯒꯤ ꯇꯛꯄꯒꯤ ꯀꯩꯅꯣꯁꯦ, ꯃꯁꯤꯒꯤ ꯀꯩꯅꯣꯁꯤꯃ ꯑꯩꯈꯣꯏꯒꯤ ꯃꯃꯥ ꯃꯄꯥꯁꯤꯡꯗꯒꯤ ꯃꯁꯤꯒꯤ ꯄꯣꯠꯁꯤꯃ ꯑꯩ ꯊꯥꯗꯣꯛꯍꯟꯅꯤꯡꯉꯤ꯫ ꯑꯗꯨꯒ ꯑꯉꯥꯡ ꯁꯦꯟꯅꯕ ꯍꯥꯏꯕꯁꯤ ꯀꯩꯅꯣ ꯍꯥꯏꯕ ꯀꯥꯟꯗ, ꯑꯩꯈꯣꯏꯅ ꯑꯉꯥꯡ ꯇꯝꯕꯤꯒꯗꯕꯁꯦ ꯔꯦꯁꯄꯣꯟꯁꯤꯕꯤꯂꯤꯇꯤꯁꯤꯅꯦꯕ꯫ What is responsibility of the family? What is responsibility to society? What is the responsibility for you? ꯅꯪ ꯅꯁꯥꯒꯤ ꯔꯦꯁꯄꯣꯟꯁꯤꯕꯤꯂꯤꯇꯤꯁꯤ ꯀꯔꯤꯅꯣ ꯍꯥꯏꯕꯁꯤꯈꯛ ꯑꯩꯈꯣꯏꯅ ꯂꯦꯁꯟꯗꯨꯈꯛ ꯃꯉꯣꯟꯗ, ꯃꯁꯦ ꯂꯥꯏꯔꯤꯛ ꯇꯝꯐꯝꯗ, ꯏꯖꯨꯀꯦꯁꯟ ꯁꯪꯗ, ꯁꯪꯂꯦꯟꯗ ꯐꯪꯉꯣꯏꯗꯕ ꯄꯣꯠꯅꯦꯕ꯫ ꯐꯦꯃꯤꯂꯤꯗ ꯇꯝꯕꯤꯒꯗꯕꯅꯦꯕ꯫ ꯐꯦꯃꯤꯂꯤ ꯏꯖꯨꯀꯦꯁꯟ ꯍꯥꯏꯁꯦ ꯁꯤꯅꯦꯕ꯫ ꯁꯤꯒꯤ ꯄꯣꯠꯁꯤꯃ ꯄꯨꯔꯥ ꯊꯥꯗꯣꯛꯑꯒ ꯔꯦꯁꯄꯣꯟꯁꯤꯕꯤꯂꯤꯇꯤ ꯊꯥꯗꯀꯥꯟꯗ ꯀꯩꯅꯣ ꯇꯧꯕꯒꯤꯁꯨ,